ꯑꯩ ꯘꯤ ꯃꯣꯔꯣꯛ ꯆꯥꯗꯦ ꯌꯦꯡꯉꯣ꯫ ꯑꯃ, ꯑꯅꯤ, ꯑꯍꯨꯝ, ꯃꯔꯤ, ꯃꯉꯥ꯫ ꯃꯌꯥꯝ ꯘꯤ ꯃꯣꯔꯣꯛ 10ꯅꯤꯁꯦ꯫ ꯑꯩꯅ ꯆꯥꯔꯤ ꯄꯨꯈꯝꯁꯦ ꯍꯨꯏꯒꯤ ꯄꯨꯈꯝ ꯃꯥꯜꯂꯦꯅꯦ꯫ ꯃꯤꯅꯕꯨ ꯍꯨꯏꯒꯤ ꯄꯨꯈꯝ ꯆꯥꯟꯅꯕ꯭ꯔꯣ? ꯅꯣꯏ ꯅꯃꯥ ꯄꯤꯔꯛꯄ ꯍꯨꯏ ꯄꯨꯈꯝ ꯂꯣꯏꯅ꯫ ꯍꯨꯏ ꯍꯥꯏꯗꯣꯏꯁꯦ ꯁꯨꯃꯥꯏ ꯁꯨꯃꯥꯏ ꯃꯔꯩꯅ ꯆꯥꯕꯅꯤ ꯈꯪꯕ꯭ꯔꯥ? ꯆꯥꯛꯁꯤꯒꯤꯗꯃꯛꯇꯅꯤ ꯃꯤꯁꯤꯡꯅ ꯊꯕꯛ ꯁꯨꯅꯔꯤꯁꯦ꯫ ꯁꯦꯡꯅ ꯍꯥꯏꯔꯕꯗ ꯂꯥꯜꯂꯦ ꯍꯥꯏꯖꯔꯣ꯫ ꯂꯥꯜꯂꯦ ꯍꯥꯏꯔꯛꯇ꯭ꯔꯕꯅꯦ ꯅꯪ ꯅꯨꯡꯉꯥꯏꯔꯣꯏ꯫ ꯍꯥꯏ ꯃꯌꯥꯝ, ꯃꯌꯥꯝꯕꯨ ꯀꯁꯥꯔ ꯃꯩꯇꯩ ꯆꯦꯅꯦꯜꯗ ꯇꯔꯥꯝꯅ ꯑꯣꯛꯆꯔꯤ꯫ ꯃꯌꯥꯝꯒꯤꯗꯃꯛꯇ ꯉꯁꯤ ꯑꯅꯧꯕ ꯃꯨꯛꯕꯥꯡ ꯑꯃ ꯄꯨꯗꯨꯅ ꯂꯥꯛꯑꯦ꯫ ꯃꯌꯥꯝ ꯑꯁꯤꯗ ꯁꯤꯗ ꯂꯩꯔꯦ ꯑꯩꯈꯣꯏꯒꯤ ꯕꯦꯠꯀꯤ ꯉꯥꯗꯣ꯫ ꯕꯦꯠꯀꯤ ꯉꯥ ꯊꯣꯡꯕ꯫ ꯉꯥ ꯍꯥꯏꯗꯅ ꯃꯥ ꯍꯥꯏꯖꯗꯦ ꯇꯧꯔꯤ꯫ ꯑꯗꯩ ꯁꯤꯗꯅ ꯄꯥꯟꯒ ꯏꯂꯤꯁꯥꯒ ꯊꯣꯡꯕ ꯂꯩꯔꯦ꯫ ꯄꯥꯟꯒ ꯏꯂꯤꯁꯥꯒ꯫ ꯑꯗꯩ ꯁꯤꯗꯅ ꯏꯂꯤꯁꯥ ꯃꯔꯨꯝ ꯂꯩꯔꯦ꯫ ꯑꯗꯒꯤ ꯁꯤꯒꯅ ꯘꯤ ꯃꯣꯔꯣꯛꯀ, ꯃꯣꯔꯣꯛ ꯑꯇꯦꯛꯄꯒ꯫ ꯑꯩ ꯘꯤ ꯃꯣꯔꯣꯛ ꯆꯥꯗꯦ ꯌꯦꯡꯉꯣ꯫ ꯑꯃ, ꯑꯅꯤ, ꯘꯤ ꯃꯣꯔꯣꯛ ꯆꯥꯅꯤ ꯑꯩ꯫ ꯑꯩꯗꯤ ꯑꯍꯨꯝ, ꯈꯤꯔꯦ ꯃꯥ ꯘꯤ ꯃꯣꯔꯣꯛ ꯆꯥꯅꯤ ꯑꯩꯁꯦ꯫ ꯃꯔꯤ, ꯃꯉꯥ, ꯇꯔꯨꯛ, ꯇꯔꯦꯠ, ꯅꯤꯄꯥꯟ꯫ ꯘꯤ ꯃꯣꯔꯣꯛ 10, ꯑꯅꯤꯒ 10꯫ ꯃꯌꯥꯝ ꯌꯦꯡꯉꯨꯁꯦ, ꯉꯝꯗꯣꯏꯔꯥ ꯉꯝꯃꯣꯏꯗꯣꯏꯔꯥ꯫ ꯃꯌꯥꯝ ꯘꯤ ꯃꯣꯔꯣꯛ 10ꯅꯤꯁꯦ꯫ ꯑꯗꯨ ꯘꯤ ꯃꯣꯔꯣꯛ 10 ꯑꯁꯤ ꯁꯨꯊꯔꯒꯦ ꯑꯝꯇ꯫ ꯆꯥ ꯂꯣꯏꯔꯛꯄꯗ ꯉꯥꯏꯍꯥꯛ ꯀꯥꯟꯗꯅ ꯆꯦꯟꯅ ꯇꯣꯛꯀꯅꯤ꯫ ꯑꯗꯣ ꯘꯤ ꯃꯣꯔꯣꯛ 10ꯅꯤꯁꯦ꯫ ꯁꯦ ꯊꯕꯤꯒ ꯀꯔꯤꯒ? ꯀꯔꯤ ꯀꯔꯤ? ꯇꯤꯜꯍꯧꯒ꯫ ꯑꯗꯨꯗ ꯃꯌꯥꯝ ꯆꯥꯕ ꯍꯧꯔꯒꯦ꯫ ꯍꯧꯔꯁꯤ, ꯃꯌꯥꯝ ꯆꯥꯕ ꯍꯧꯔꯒꯦ꯫ ꯃꯌꯥꯝ ꯆꯥꯕ ꯍꯧꯔꯒꯦ꯫ ꯍꯥꯎꯏ ꯍꯥꯎꯇꯦ ꯍꯥꯏꯗꯣ ꯑꯗꯨꯝ ꯍꯥꯏꯔꯛꯑꯒꯦ꯫ ꯑꯩꯈꯣꯏ ꯀꯁꯥꯔ ꯃꯩꯇꯩ ꯆꯦꯅꯦꯜꯗꯒꯤ ꯃꯌꯥꯝꯕꯨ ꯄꯨꯝꯅꯃꯛ ꯈꯨꯔꯨꯝꯖꯔꯤ꯫ ꯆꯥꯔꯒꯦ꯫ ꯆꯥꯕ ꯍꯧꯔꯒꯦ꯫ ꯑꯃꯦꯠꯄꯤꯁꯦ ꯑꯩꯅ ꯃꯦꯠꯂꯗꯤ ꯘꯤ ꯃꯣꯔꯣꯛ ꯍꯥꯞꯆꯜꯂ ꯃꯦꯠꯁꯟꯒꯦ ꯇꯧꯕ꯫ ꯁꯥꯕ ꯂꯣꯏ ꯅꯪ ꯃꯦꯠꯀꯦꯔꯥ? ꯏꯁ, ꯅꯪ ꯘꯤ ꯃꯣꯔꯣꯛ ꯑꯃ ꯄꯥꯏꯕꯗ ꯁꯥꯔꯦ, ꯑꯩꯅ ꯘꯤ ꯃꯣꯔꯣꯛ 10 ꯆꯥꯗꯣꯏꯁꯦ ꯀꯃꯥꯏꯅ ꯇꯧꯗꯣꯏꯒꯦ ꯑꯗꯨꯑꯣꯏꯗꯤ? ꯏꯁ꯫ ꯑꯩꯗꯤ ꯉꯝꯖꯔꯣꯏꯌꯦ꯫ ꯁꯤ ꯃꯦꯠꯂꯒ ꯃꯦꯠꯇꯗꯤ꯫ ꯃꯌꯥꯝ ꯘꯤ ꯃꯣꯔꯣꯛ 10ꯅꯤ ꯆꯥꯗꯣꯔꯤꯁꯦ꯫ ꯉꯁꯤ ꯘꯤ ꯃꯣꯔꯣꯛꯁꯦ ꯐꯖꯅ ꯂꯤ ꯁꯥꯕ꯭ꯔꯥ ꯈꯪꯗꯦꯕꯣ꯫ ꯃꯅꯝꯗꯤ ꯅꯨꯡꯁꯤꯌꯦ꯫ ꯅꯨꯡꯁꯤꯕ꯭ꯔꯥ? ꯅꯨꯡꯁꯤꯌꯦ꯫ ꯃꯌꯥꯝ ꯄꯥꯟ ꯃꯨꯟꯗꯕꯁꯨ ꯑꯗꯨꯝ ꯑꯃꯅꯤ ꯌꯥꯎꯏ꯫ ꯃꯨꯟꯗꯕꯗꯤ ꯆꯥꯔꯨꯅꯨ, ꯅꯝꯐꯨꯗ, ꯃꯨꯟꯗꯕ ꯅꯠꯇꯦ꯫ ꯀꯔꯤ ꯍꯥꯏꯕ, ꯀꯔꯤ ꯀꯧꯕ, ꯀꯔꯤ? ꯑꯗꯣ ꯃꯌꯥꯝ ꯆꯥꯕ ꯍꯧꯔꯒꯦ꯫ ꯃꯌꯥꯝ, ꯑꯩ ꯑꯁꯤ ꯍꯥꯟꯅ ꯆꯥꯔꯒꯦ꯫ ꯉꯥ꯫ ꯑꯁ, ꯅꯪꯗꯤ ꯑꯗꯣ ꯑꯩꯗꯤ ꯏꯂꯤꯁꯥ ꯍꯥꯟꯅ ꯇꯧꯔꯦ꯫ ꯇꯧꯔ ꯃꯔꯨ ꯃꯟꯕ ꯍꯣꯠꯅꯕꯗ ꯆꯥꯛ ꯆꯥꯗꯅ ꯂꯩꯔꯅꯤ꯫ ꯏꯂꯤꯁꯥ, ꯅꯣꯏ ꯃꯔꯨ ꯀꯃꯥꯏꯅ? ꯏꯁ, ꯂꯣꯏꯔꯦ꯫ ꯑꯗꯨꯅ ꯁꯤ ꯍꯥꯟꯅ ꯆꯥꯔꯗꯤ ꯆꯥꯛꯁꯦ ꯈꯔ ꯆꯥꯕꯗ ꯌꯥꯡꯁꯜꯂꯦꯅ ꯃꯌꯥꯝ꯫ ꯌꯧꯔꯦ, ꯑꯩ ꯌꯥꯝ, ꯃꯌꯥꯝꯒꯤ ꯃꯌꯥꯝ ꯍꯣꯛꯑꯒꯦ, ꯍꯣꯛꯑꯒꯦ꯫ ꯆꯥꯔꯒꯦ꯫ ꯁꯥꯅꯤꯅꯦ ꯅꯪꯕꯣ꯫ ꯑꯃ ꯆꯥ ꯂꯣꯏꯔꯦ꯫ ꯑꯃ ꯆꯥ ꯂꯣꯏꯔꯦ, ꯅꯥꯈꯣ, ꯑꯇꯩ ꯆꯥꯔꯨꯅꯨ꯫ ꯑꯅꯤ꯫ ꯅꯪꯕꯨ ꯆꯥꯔꯨꯅꯨꯅꯦ, ꯁꯥ ꯇꯥꯔꯦꯅꯦ꯫ ꯃꯌꯥꯝ ꯇꯧꯔꯤꯁꯤ ꯌꯦꯡꯉꯨ꯫ ꯑꯍꯨꯝ꯫ ꯗꯥꯛꯇꯔ ꯀꯧꯅꯕ꯭ꯔꯥ ꯈꯪꯕꯗ ꯆꯥ ꯂꯣꯏꯔꯛꯄꯗ꯫ ꯀꯧꯅꯤꯅ ꯅꯪꯕꯨ ꯆꯥꯛꯈꯣꯝ ꯑꯍꯨꯝ ꯃꯔꯤ ꯀꯩꯀꯥ ꯃꯔꯤ꯫ ꯆꯥꯔ ꯆꯥꯎꯅꯦ꯫ ꯃꯨꯛꯕꯥꯡ ꯇꯧꯕ ꯍꯥꯏꯕꯨ꯫ ꯃꯉꯥ꯫ ꯇꯔꯨꯛ꯫ ꯇꯔꯦꯠ꯫ ꯈꯣꯡꯕꯥꯟꯁꯨ ꯄꯥꯏꯍꯧꯗꯦ, ꯏꯁꯤꯡꯒ ꯂꯩꯇꯦꯀꯣ꯫ ꯑꯩ ꯏꯁꯥ ꯃꯇꯨꯝ ꯂꯩꯌꯦ꯫ ꯘꯤ ꯃꯣꯔꯣꯛ ꯑꯍꯨꯝ ꯋꯥꯠꯂꯤ꯫ ꯑꯍꯨꯝ ꯋꯥꯠꯂꯤ꯫ ꯍꯥꯎꯔꯦ, ꯍꯥꯎꯔꯦ, ꯏꯁꯤꯡꯒꯁꯦ ꯍꯥꯎꯔꯦ꯫ ꯍꯥꯎꯔꯦ ꯉꯥꯁꯦ ꯃꯌꯥꯝ꯫ ꯃꯣꯔꯣꯛꯁꯤꯗꯤ ꯐꯖꯔꯦ꯫ ꯅꯪ ꯃꯣꯔꯣꯛ ꯈꯨꯆꯥꯗꯨꯗꯤ ꯐꯖꯗꯦ ꯍꯥꯏꯕ꯭ꯔꯅꯦ? ꯄꯨꯛꯀ ꯆꯥꯛ ꯇꯣꯛꯑꯅꯤ꯫ ꯃꯌꯥꯝ ꯊꯕꯤꯁꯦ ꯃꯔꯨꯁꯦ ꯈꯤꯇꯪ ꯂꯤꯔꯦ꯫ ꯍꯥꯎꯕ ꯋꯥꯠꯄ꯭ꯔꯥ ꯈꯪꯗꯦ꯫ ꯌꯦꯡꯒꯦ ꯆꯥꯅ꯫ ꯃꯔꯨ ꯂꯤꯔ ꯆꯥꯕ ꯍꯥꯎꯇꯦ ꯊꯕꯤꯗ꯫ ꯃꯔꯨꯗꯣ ꯈꯤꯇꯪ ꯌꯥꯝꯊꯣꯛꯄ ꯑꯣꯏꯔꯗꯤ ꯍꯥꯎꯋꯦ꯫ ꯀꯕꯨꯛ ꯀꯕꯨꯛ ꯆꯥꯕꯁꯦ ꯍꯩ ꯃꯍꯤ꯫ ꯑꯃꯦꯠꯄꯁꯤ ꯆꯥꯎ꯫ ꯆꯥꯒꯦ ꯑꯃꯦꯠꯄꯤ ꯆꯥꯗꯦ ꯅꯪ ꯑꯗꯨ ꯆꯦꯛꯁꯤꯜꯂꯒ꯫ ꯑꯃꯦꯠꯄꯤꯒ ꯆꯥꯕꯤꯔꯅꯤ ꯇꯣꯛꯑꯣ꯫ ꯗꯥꯛꯇꯔ ꯀꯧꯅ ꯇꯣꯛꯀꯅꯤ꯫ ꯐꯖꯩ꯫ ꯃꯩ ꯆꯠꯈꯔꯦ꯫ ꯃꯩ ꯆꯠꯈ꯭ꯔꯕꯅꯤꯅ ꯎꯄꯥꯏ ꯂꯩꯇꯦ꯫ ꯃꯨꯛꯕꯥꯡ ꯇꯧꯈꯠꯂꯨꯕ ꯀꯧꯕꯅꯤꯅ꯫ ꯑꯗꯨꯝ ꯂꯣꯏꯕꯧ ꯑꯗꯨꯝ ꯆꯥꯔꯒꯦ꯫ ꯚꯤꯗꯤꯑꯣ ꯃꯌꯦꯛ ꯁꯦꯡꯗ꯭ꯔꯁꯨ ꯃꯌꯥꯝꯅ ꯑꯗꯨꯝ ꯌꯦꯡꯕꯤꯌꯨꯀꯣ꯫ ꯁꯥ ꯃꯔꯨꯝꯗꯗꯤ ꯐꯖꯔꯦ꯫ ꯒꯤ ꯃꯣꯔꯣꯛꯁꯦ 10 ꯆꯥꯒꯦ ꯇꯧꯕꯅꯤꯀꯣ꯫ ꯆꯥꯔꯨꯅꯨ꯫ ꯑꯗꯣ, 10ꯗꯤ ꯑꯍꯨꯝ ꯂꯩꯔ꯫ 10 ꯉꯝꯅꯕ ꯇ꯭ꯔꯥꯏꯗꯤ ꯇꯧꯔꯛꯀꯦ꯫ ꯑꯍꯨꯝ ꯋꯥꯠꯂꯤ꯫ ꯑꯍꯨꯝꯁꯦ ꯑꯩ ꯊꯤꯊꯔꯛꯀꯦ꯫ 10ꯁꯤꯗꯤꯕ ꯃꯤꯠ ꯅꯥꯒ ꯕꯪ ꯕꯪ ꯌꯧꯔꯦ꯫ ꯍꯥꯏꯔ ꯀꯥꯟꯅꯗꯦ꯫ ꯀꯥꯂꯦꯟ ꯊꯥꯗ ꯆꯥꯕꯅꯤꯅ ꯃꯣꯔꯣꯛ ꯁꯥꯕꯁꯨ ꯐꯖꯔꯝꯃꯅꯤ꯫ ꯅꯤꯡꯊꯝꯊꯥ ꯑꯣꯏꯔꯗꯤ ꯈꯔꯁꯨ ꯐꯕ꯫ ꯃꯥꯏ ꯃꯤꯠꯀꯗꯤ ꯌꯥꯗ꯭ꯔꯦ꯫ ꯍꯥꯏꯔ ꯀꯥꯟꯅꯗꯦ꯫ ꯑꯩꯅ ꯏꯐ ꯐꯩ꯫ ꯃꯣꯔꯣꯛ ꯁꯥꯗꯕꯤꯗ꯫ ꯑꯗꯨ ꯆꯥꯔꯅꯨ, ꯏꯁꯩ ꯃꯇꯦꯛ ꯑꯃ ꯁꯛꯇꯣ꯫ ꯃꯣꯔꯣꯛ ꯁꯥꯕ ꯐꯅꯕ꯫ ꯑꯗꯣ ꯃꯌꯥꯝ ꯕꯦꯠ ꯀꯃꯦꯟ ꯇꯧꯕ ꯇꯣꯛꯄꯤꯔꯣ꯫ ꯕꯦꯠ ꯀꯃꯦꯟ ꯇꯧꯕ ꯇꯣꯛꯄꯤꯔꯣ꯫ ꯃꯩꯇꯩ ꯃꯆꯥ ꯑꯃ ꯑꯣꯏꯔ ꯕꯦꯠ ꯀꯃꯦꯟ ꯇꯧꯕꯗꯣ ꯇꯧꯕꯤꯔꯛꯀꯅꯨ꯫ ꯁꯦꯡꯅ ꯍꯥꯏꯔꯕꯗ꯫ ꯀꯔꯤ ꯀꯥꯟꯅꯒꯦ ꯑꯗꯨꯃꯥꯏꯅ ꯇꯧꯔꯒ? ꯀꯥꯟꯅꯕꯁꯨ ꯐꯪꯉꯣꯏ꯫ ꯑꯩꯈꯣꯏ ꯚꯤꯗꯤꯑꯣ ꯌꯦꯡꯅꯤꯡꯗ꯭ꯔꯗꯤ ꯌꯦꯡꯗꯕꯤꯗ ꯁ꯭ꯀꯤꯞ ꯇꯧꯔꯒ ꯊꯣꯛꯑꯣ, ꯀꯔꯤꯝ ꯀꯥꯏꯗꯦ꯫ ꯀꯔꯤꯝ ꯀꯥꯟꯅꯕꯗ ꯕꯦꯠ ꯀꯃꯦꯟ ꯇꯧꯔꯒ꯫ ꯀꯥꯟꯅꯕꯗ ꯇꯧꯒꯦ ꯍꯥꯏꯗꯤ ꯇꯧꯖꯧ, ꯀꯔꯤꯝ ꯀꯥꯏꯗꯦ꯫ ꯆꯥꯟꯅꯅꯤ ꯑꯩꯗꯤ꯫ ꯑꯩꯅ ꯆꯥꯔꯤ ꯄꯨꯈꯝꯁꯤꯕꯨ ꯍꯨꯏꯒꯤ ꯄꯨꯈꯝ ꯃꯥꯜꯂꯦꯅꯦ꯫ ꯃꯤꯅꯕꯨ ꯍꯨꯏꯒꯤ ꯄꯨꯈꯝ ꯆꯥꯟꯅꯕ꯭ꯔꯣ? ꯑꯩ ꯆꯥꯔꯤ ꯄꯨꯈꯝꯁꯤꯕꯨ ꯍꯨꯏꯒꯤ ꯄꯨꯈꯝ ꯃꯥꯜꯂꯤ, ꯆꯛꯈꯨ꯫ ꯑꯩ ꯆꯥꯔꯤ ꯄꯨꯈꯝꯁꯤꯕꯨ ꯀꯩꯅꯣ, ꯍꯨꯏꯒꯤ ꯄꯨꯈꯝ ꯃꯥꯜꯂꯤ, ꯑꯣꯜꯂꯛꯈꯤ꯫ ꯅꯣꯏ ꯅꯃꯥ ꯅꯄꯥ ꯅꯪ ꯄꯨꯈꯝ ꯐꯖꯕꯗ ꯄꯤꯖꯗ꯭ꯔꯣ? ꯍꯨꯏ ꯍꯥꯏꯗꯨꯗꯤ ꯀꯥꯏ ꯆꯥꯏ ꯅꯪ ꯈꯪꯗ꯭ꯔꯣ? ꯅꯪ ꯆꯥꯔꯝꯒꯅꯤ ꯍꯨꯏ ꯄꯨꯈꯝꯗ꯫ ꯍꯨꯏꯅ ꯄꯨꯈꯝꯗ ꯆꯥꯛ ꯆꯥꯗꯕꯅꯤꯅꯦ꯫ ꯃꯤꯉꯣꯟꯗꯕꯨ ꯑꯗꯨꯃꯥꯏꯅ ꯍꯥꯏꯕ꯭ꯔꯣ? ꯉꯝꯃꯨ ꯉꯝꯃꯤ ꯅꯆꯤꯟꯗꯨꯅ ꯍꯥꯏꯔꯣ? ꯍꯨꯏꯅ ꯄꯨꯈꯝꯗ ꯆꯥ, ꯍꯨꯏ ꯑꯗꯣ ꯀꯃꯥꯏꯅ ꯆꯥꯏ ꯅꯪ ꯈꯪꯕ꯭ꯔꯣ? ꯎꯠꯂꯛꯎꯔꯣ? ꯑꯗꯨꯃꯥꯏꯅ ꯍꯥꯏꯅꯨ ꯃꯌꯥꯝ꯫ ꯑꯐ ꯑꯐꯕ ꯍꯥꯏꯕꯤꯔꯣ꯫ ꯑꯩꯈꯣꯏꯅ ꯌꯨꯇꯨꯕ ꯄꯥꯏꯔꯤꯁꯦ ꯋꯥꯈ꯭ꯔꯕꯅꯤ, ꯈꯪꯕ꯭ꯔꯥ? ꯅꯪ ꯅꯃꯣꯟꯗ ꯅꯣꯏ ꯅꯃꯥ ꯅꯄꯥꯅ ꯊꯕꯛ ꯁꯨꯔ ꯄꯨꯁꯜꯂꯒ ꯆꯥꯕꯗꯣ ꯑꯗꯨꯅꯤ ꯈꯜꯂꯨꯔꯕ? ꯃꯤꯌꯥꯝꯒꯤ ꯁꯦꯕꯥꯅꯤ ꯑꯩꯈꯣꯏ ꯇꯧꯔꯤꯁꯦ꯫ ꯑꯦꯟꯇꯔꯇꯦꯟꯃꯦꯟ, ꯑꯦꯟꯇꯔꯇꯦꯟꯃꯦꯟ꯫ ꯂꯥꯏꯔꯤꯛ ꯍꯩꯔꯒ ꯂꯥꯏꯁꯨ ꯈꯪꯗꯕ꯫ ꯑꯩ ꯆꯥꯔꯤ ꯄꯨꯈꯝꯁꯦ ꯍꯨꯏꯒꯤ ꯄꯨꯈꯝ ꯃꯥꯜꯂꯦꯅꯦ ꯁꯤꯕꯨ꯫ ꯍꯨꯏ ꯄꯨꯈꯝꯂꯣ ꯁꯦ? ꯅꯣꯏ ꯅꯃꯥ ꯄꯤꯔꯛꯄ ꯍꯨꯏ ꯄꯨꯈꯝꯂꯣ ꯁꯦ? ꯍꯨꯏ ꯍꯥꯏꯗꯣ ꯀꯃꯥꯏꯅ ꯆꯥꯏ ꯈꯪꯕ꯭ꯔꯣ ꯅꯪ? ꯍꯨꯏ ꯍꯥꯏ ꯀꯃꯥꯏꯅ ꯆꯥꯏ? ꯑꯩ ꯎꯠꯂꯛꯀꯦ ꯌꯦꯡꯉꯨꯁꯦ꯫ ꯑꯗꯨ ꯍꯨꯏ ꯍꯥꯏꯗꯣ ꯑꯗꯨ ꯑꯁꯨꯃꯥꯏꯅ ꯇꯧꯔꯒ ꯍꯨꯏ ꯍꯥꯏꯗꯣ ꯆꯥꯕꯅꯤ꯫ ꯁꯨꯃꯥꯏ ꯁꯨꯃꯥꯏꯅ ꯇꯧꯔꯒ ꯆꯥꯕꯅꯤ ꯍꯨꯏ ꯍꯥꯏꯗꯣ꯫ ꯁꯨꯃꯥꯏꯅ ꯆꯥꯕꯅꯤ꯫ ꯈꯪꯕ꯭ꯔꯣ? ꯑꯩ ꯆꯥꯔꯤꯕ ꯍꯨꯏꯒꯤ ꯄꯨꯈꯝ ꯃꯥꯜꯂꯤ ꯀꯥꯏꯅ, ꯅꯣꯏ ꯅꯇꯨꯒꯤꯅ ꯃꯤꯒꯤ ꯄꯨꯈꯝ ꯃꯥꯜꯂꯤ꯫ ꯑꯩꯒꯤꯅ ꯍꯨꯏ ꯄꯨꯈꯝ ꯃꯥꯜꯂꯦ꯫ ꯆꯛꯈꯨ꯫ ꯅꯣꯏ ꯅꯃꯥ ꯅꯄꯥꯗꯣ ꯀꯌꯥꯝ ꯏꯅꯥꯛ ꯈꯨꯜꯂꯒꯦ? ꯃꯤꯅꯥꯏ꯫ ꯑꯩꯈꯣꯏ ꯇꯧꯔꯤꯁꯦ ꯅꯪ ꯇꯧꯕ ꯉꯝꯒꯗ꯭ꯔꯥ? ꯇꯧꯅꯨ ꯑꯗꯨꯒꯨꯝꯕ꯫ ꯑꯗꯨꯃꯥꯏꯅ ꯍꯥꯏꯕ ꯍꯧꯅꯗꯦ꯫ ꯇꯧꯅꯨ꯫ ꯆꯥꯛꯁꯤꯒꯤꯗꯃꯛꯇꯅꯤ ꯃꯤꯁꯤꯡꯅ ꯊꯕꯛ ꯁꯨꯅꯔꯤꯁꯦ꯫ ꯑꯁꯤ ꯆꯥꯛꯁꯤꯒꯤꯗꯃꯛꯇ ꯃꯤꯁꯤꯡꯅ ꯊꯕꯛ, ꯑꯩꯉꯣꯟꯗ ꯍꯨꯏ ꯀꯥꯏꯅ, ꯍꯨꯏꯊꯨ꯫ ꯏꯕꯣ, ꯈꯣꯏꯗꯧꯁꯦ ꯁꯥꯎꯔ ꯁꯥꯎꯔꯒ ꯌꯥꯝ ꯕꯦꯗ ꯀꯃꯦꯟ ꯄꯤꯔꯛꯎ, ꯀꯩꯝ ꯀꯥꯏꯗꯦ꯫ ꯍꯨꯏꯒꯤ ꯄꯨꯈꯝ ꯃꯥꯜꯂꯤ ꯀꯥꯏꯅ꯫ ꯆꯥꯕꯗꯕꯨ ꯑꯗꯨꯃꯥꯏꯅ ꯃꯤꯉꯣꯟꯗꯕꯨ ꯍꯥꯏꯅꯕ꯭ꯔꯣ? ꯑꯩꯈꯣꯏ ꯃꯈꯥꯗ ꯇꯥꯕ ꯆꯥꯛ ꯃꯔꯨ ꯑꯅꯤꯗꯁꯨ ꯈꯨꯜꯂ ꯆꯥꯏ꯫ ꯅꯃꯣꯟꯗ ꯍꯥꯏꯒꯦꯁꯨ ꯍꯥꯏꯖꯧ, ꯑꯗꯣ ꯑꯗꯨꯃꯥꯏꯅ ꯆꯤꯟꯗ ꯑꯗꯨꯃꯥꯏꯅ ꯇꯧꯅ ꯍꯥꯏꯅ ꯏꯔꯛꯄ ꯍꯧꯅꯗꯦ꯫ ꯏꯂꯤꯁꯥ, ꯁꯤꯃꯨ ꯆꯥꯅ ꯃꯍꯥꯎ ꯌꯦꯡꯉꯒꯦ꯫ ꯆꯥꯛ ꯆꯥꯛꯈꯨꯝ ꯑꯃꯒꯤꯗꯃꯛꯇ ꯃꯤ ꯀꯌꯥꯝ ꯋꯥꯏ ꯅꯪ ꯈꯪꯉꯤ ꯅꯠꯇ꯭ꯔꯣ? ꯅꯣꯏ ꯅꯃꯥ ꯅꯄꯥꯗꯣ ꯀꯌꯥꯝ ꯋꯥꯅ ꯅꯉꯣꯟꯗ ꯄꯤꯖꯩ ꯅꯪ ꯈꯪꯗ꯭ꯔꯣ ꯅꯁꯥꯗꯣ? ꯑꯩꯈꯣꯏꯁꯨ ꯑꯗꯨꯝ ꯋꯥꯅ ꯇꯧꯈ꯭ꯔ ꯄꯣꯠꯅꯤ꯫ ꯑꯩꯈꯣꯏ ꯃꯨꯛꯕꯥꯡ ꯇꯧꯔꯤꯁꯦ ꯅꯪ ꯅꯉꯣꯟꯗ ꯇꯧꯔꯤꯅꯤ ꯀꯩꯗꯧꯔꯒꯦ? ꯁꯤꯁꯦ꯫ ꯄꯩꯁꯥꯅꯤ, ꯄꯩꯁꯥ꯫ ꯂꯩꯇꯕ ꯑꯩꯈꯣꯏꯗꯤ ꯌꯥꯝ ꯋꯥꯖꯩ, ꯑꯂꯩꯕꯒꯤꯗꯤ ꯑꯗꯨꯝ ꯀꯩꯁꯨ ꯅꯠꯇꯦ꯫ ꯕꯕꯥꯗ ꯑꯩꯁ ꯍꯨꯏ ꯄꯨꯈꯝ ꯃꯥꯜꯂꯦ, ꯆꯛꯊꯨ꯫ ꯅꯣꯏ ꯃꯥꯏ ꯑꯣꯏꯅ ꯑꯗꯨꯒ ꯍꯥꯞꯄ ꯆꯥꯔꯨꯗꯅ꯫ ꯃꯩꯇꯩ ꯑꯃꯅ ꯃꯨꯛꯕꯥꯡ ꯇꯧꯕꯁꯦ ꯆꯥꯎꯈꯠꯂꯅꯕ ꯀꯩꯅꯣ ꯇꯧꯒꯦꯗꯤ ꯈꯟꯗꯗꯅ, ꯍꯨꯏ ꯃꯥꯜꯂꯤꯒ, ꯍꯨꯏꯅ ꯆꯥꯕ ꯃꯥꯜꯂꯤꯒ, ꯑꯗꯨ ꯃꯥꯜꯂꯤꯒ꯫ ꯑꯗꯨ ꯍꯥꯏꯔ ꯀꯔꯤꯕꯨ ꯃꯁꯥꯗ ꯀꯥꯟꯅꯔꯤꯕ ꯈꯪꯗꯦ꯫ ꯅꯌꯨꯝ ꯐꯖ ꯈꯪꯉꯤ ꯑꯃ, ꯅꯌꯨꯝꯗ ꯆꯤꯡꯊꯣꯛꯑꯒꯅꯦ, ꯀꯩꯅꯣ ꯇꯧꯕ, ꯅꯪ ꯑꯩ ꯌꯨꯇꯨꯕꯇ ꯆꯪꯉꯤ ꯄꯩꯁꯥ ꯄꯨꯝꯅꯃꯛ ꯅꯪ ꯄꯨꯊꯣꯛ ꯇꯥꯕꯅꯤ ꯈꯪꯕ꯭ꯔꯥ? ꯅꯪꯉꯣꯟꯗꯅꯦ, ꯅꯪ ꯇꯧꯅꯨ ꯈꯪꯕ꯭ꯔꯥ? ꯅꯌꯨꯝꯗ ꯆꯤꯡꯊꯣꯛ ꯄꯨꯊꯣꯛꯀꯅꯤ꯫ ꯁꯦꯡꯅ ꯍꯥꯏꯔꯕꯗ ꯂꯥꯜꯂꯦ ꯍꯥꯏꯖꯔꯣ꯫ ꯂꯥꯜꯂꯦ ꯍꯥꯏꯔꯛꯇ꯭ꯔꯕꯅꯦ, ꯅꯪ ꯅꯨꯡꯉꯥꯏꯔꯣꯏ꯫ ꯃꯌꯥꯝ, ꯏꯂꯤꯁꯥꯒꯤ ꯑꯃꯨꯛ ꯆꯥꯔꯒꯦ ꯄꯣꯂꯣꯏꯗ꯫ ꯂꯥꯜꯂꯦ ꯍꯥꯏꯔꯣ, ꯀꯃꯦꯟꯗ ꯂꯥꯜꯂꯦ ꯍꯥꯏꯔꯣ, ꯅꯠꯇ꯭ꯔꯕ ꯅꯪ ꯅꯨꯡꯉꯥꯏꯔꯣꯏ꯫ ꯅꯌꯨꯝꯗ ꯆꯤꯡꯊꯣꯛꯑꯒꯅꯦ ꯐꯥꯔ ꯄꯨꯔꯛꯇꯣꯔꯤꯅꯦ꯫ ꯁꯣꯁꯦꯜ ꯃꯦꯗꯤꯌꯥꯅꯤ, ꯅꯪꯅ ꯄꯤꯔꯝꯃꯤꯕ ꯀꯃꯦꯟꯗꯣ ꯑꯩꯉꯣꯟꯗ ꯂꯩ, ꯁ꯭ꯀ꯭ꯔꯤꯟꯁꯣꯠ ꯇꯧꯔ ꯊꯝꯃꯦ ꯑꯩ꯫ ꯑꯗꯨꯝꯕ ꯑꯣꯏꯗꯕ꯫ ꯍꯨꯏ ꯍꯥꯏꯗꯣ ꯀꯃꯥꯏꯅ ꯆꯥꯏ ꯈꯪꯕ꯭ꯔꯥ? ꯅꯪ ꯈꯪꯕ꯭ꯔꯣ? ꯍꯨꯏꯅ ꯆꯥꯏ, ꯀꯃꯥꯏꯅ ꯇꯧ ꯆꯥꯏ ꯍꯥꯏꯗꯣ? ꯑꯩꯕꯨ ꯍꯨꯏ ꯃꯥꯜꯂꯤ ꯀꯥꯏꯅ꯫ ꯑꯩꯈꯣꯏ ꯃꯤꯇꯩ ꯃꯁꯦꯟꯁꯤꯅ ꯍꯦꯜꯂꯤ ꯅꯨꯡꯁꯤꯅꯗꯕ꯫ ꯑꯇꯣꯞꯄ ꯖꯥꯇꯤꯅꯅꯦ ꯅꯨꯡꯁꯤꯅꯅ ꯐꯖꯅ ꯂꯩꯈꯔꯦ꯫ ꯃꯤꯇꯩ ꯃꯁꯦꯟꯁꯤꯅ ꯑꯃꯨꯛ ꯍꯦꯜꯂꯤ꯫ ꯀꯔꯤꯒꯤꯅꯣ ꯈꯪꯗꯦ꯫ ꯑꯩ ꯃꯃꯥ ꯃꯄꯥ ꯄꯣꯛꯄꯗꯩ ꯌꯥꯎꯔꯛꯑꯕ ꯈꯪꯗꯦ꯫ ꯍꯣꯏ, ꯐꯅ ꯀꯩꯅꯣ ꯇꯧꯔꯁꯨ ꯆꯥꯛ ꯄꯜꯂꯒꯗꯤ ꯋꯥ ꯉꯥꯡꯗꯦꯕꯣ꯫ ꯄꯦꯜꯂꯝꯃꯅꯤꯅꯦ, ꯁꯨꯃꯥꯏꯅ ꯆꯥꯔꯗꯗꯤ꯫ ꯄꯦꯜꯂꯨꯀꯣ, ꯄꯦꯜꯂꯨ꯫ ꯃꯊꯪꯗ ꯕꯦꯗ ꯀꯃꯦꯟ ꯇꯧꯔꯣ꯫ ꯅꯣꯏ ꯈꯜꯂꯤꯁꯦ ꯁꯣꯁꯦꯜ ꯃꯦꯗꯤꯌꯥꯅ ꯐꯦꯛ ꯑꯦꯀꯥꯎꯟꯅꯤ, ꯀꯩꯅꯣ ꯇꯧꯔꯔꯣꯏ ꯀꯥꯏꯅ ꯅꯣꯏ ꯈꯜꯂꯤꯖꯥꯠꯅꯤ ꯅꯠꯇ꯭ꯔꯥ? ꯑꯩ ꯍꯨꯏ ꯅꯠꯇꯦ ꯈꯪꯕ꯭ꯔꯥ? ꯁꯦ ꯃꯤꯅꯤ, ꯃꯤ꯫ ꯈꯨꯠꯅ ꯆꯥꯁꯦ꯫ ꯍꯨꯏ ꯍꯥꯏꯁꯦ ꯃꯔꯩꯅ ꯂꯦꯛꯑꯒ ꯁꯨꯃꯥꯏꯅ ꯂꯦꯛꯑ ꯆꯥꯕꯅꯤ꯫ ꯑꯗꯨꯝꯕ ꯑꯣꯏꯗ ꯄꯥꯗꯕ꯫ ꯍꯣꯏ, ꯅꯪ ꯆꯥꯔꯤꯗꯣ ꯈꯤꯇꯪ ꯐꯖꯗꯦ, ꯑꯗꯨꯝꯕ ꯍꯥꯏꯔꯛꯑꯣ, ꯀꯩꯝ ꯀꯥꯏꯗꯦ꯫ ꯑꯗꯨꯝꯕꯗꯤ ꯍꯥꯏꯔꯒꯗꯤ ꯂꯩꯇꯦꯅꯦ꯫ ꯍꯨꯏ ꯃꯥꯜꯂꯤꯒ꯫ ꯑꯩ ꯁꯥꯎꯔꯣꯏ ꯈꯪꯕꯅꯦꯕ꯫ ꯈꯪꯅꯤꯡ ꯈꯪꯅꯤꯡ ꯅꯤꯡꯁꯤꯡꯉꯦ ꯈꯪꯕ꯭ꯔꯥ? ꯅꯨꯡꯉꯥꯏꯇꯦꯕ ꯑꯩꯁꯨ꯫ ꯑꯩꯒꯤ ꯃꯨꯛꯕꯥꯡꯗ ꯅꯠꯇꯦ, ꯗꯦꯁꯥꯒꯤ ꯃꯨꯛꯕꯥꯡꯗꯁꯨ ꯍꯥꯏꯕꯤꯅꯨ ꯁꯨꯃꯥꯏꯅ꯫ ꯀꯩꯅꯣ, ꯃꯩꯇꯩ ꯃꯆꯥ ꯑꯩꯈꯣꯏ ꯃꯌꯥꯝꯁꯦ ꯃꯤ ꯑꯐ ꯑꯐꯕ ꯋꯥꯍꯩ ꯁꯤꯖꯤꯟꯅꯅ ꯍꯥꯏꯕꯤꯔꯛꯎ, ꯀꯃꯦꯟ ꯇꯧꯕꯤꯔꯛꯎ꯫ ꯌꯨꯇꯨꯕꯇ ꯚꯤꯗꯤꯑꯣ ꯁꯦꯝꯅꯩꯁꯦ ꯑꯐꯕ ꯀꯃꯦꯟ ꯇꯧꯕꯤꯌꯨ ꯀꯩꯅꯣ꯫ ꯑꯗꯩ ꯃꯥ ꯃꯤ ꯑꯃ ꯑꯣꯏꯗꯕ ꯇꯥꯔꯒꯁꯨ ꯅꯦꯛꯁ ꯚꯤꯗꯤꯑꯣꯗ ꯃꯥ ꯃꯤ ꯑꯃ ꯑꯣꯏꯅꯕ ꯚꯤꯗꯤꯑꯣ ꯁꯦꯝꯃꯛꯀꯅꯤ꯫ ꯀꯔꯤ ꯁꯣꯏꯒꯦ ꯍꯥꯏꯕꯗꯣ ꯍꯥꯏꯕꯤꯌꯨ, ꯀꯔꯤꯝ ꯀꯥꯏꯗꯦ꯫ ꯑꯩꯅ ꯆꯥꯔꯤꯁꯦ ꯀꯔꯤ ꯁꯣꯏꯒꯦ ꯍꯥꯏꯕꯗꯣ ꯍꯥꯏꯔꯛꯑꯣ꯫ ꯋꯥ ꯃꯈꯥ ꯇꯥꯅꯤꯡꯗꯦ꯫ ꯑꯩꯅ ꯂꯦꯛꯄꯗꯤ ꯍꯨꯏꯁꯨ ꯃꯥꯟꯕ ꯌꯦꯡꯉꯨ꯫ ꯇꯧꯅꯨ, ꯑꯗꯨꯃꯥꯏꯅ ꯕꯦꯗ ꯀꯃꯦꯟ ꯇꯧꯔꯛꯀꯅꯨ꯫ ꯅꯨꯡꯉꯥꯏꯇꯦ꯫ ꯍꯥꯎꯔꯦ, ꯍꯥꯎꯔꯦ꯫ ꯅꯪꯒꯤ ꯆꯥꯛ ꯆꯥꯏꯗꯣ ꯐꯖꯗꯦ, ꯑꯗꯒꯤ ꯌꯦꯡꯕꯗ ꯅꯨꯡꯉꯥꯏꯇꯦ ꯍꯥꯏꯔꯛꯎ꯫ ꯃꯊꯪꯗ ꯐꯖꯅꯕ ꯚꯤꯗꯤꯑꯣ ꯁꯦꯝꯃꯛꯀꯦ ꯑꯩꯈꯣꯏ꯫ ꯐꯖꯗꯦ ꯍꯥꯏꯅ ꯑꯗꯨꯝ ꯐꯖꯅꯕ ꯍꯣꯠꯅꯔꯛꯇꯣꯏꯅꯦ ꯑꯩꯈꯣꯏꯁꯨ꯫ ꯑꯗꯨꯗꯤ ꯅꯠꯇ꯭ꯔꯥ? ꯅꯪ ꯅꯨꯄꯤꯒꯤꯗꯤ ꯃꯄꯨꯒꯤ ꯄꯨꯈꯝ ꯃꯥꯜꯂꯦ, ꯅꯪꯒꯤꯗꯤ ꯍꯨꯏꯅ ꯆꯥꯗ ꯄꯨꯈꯝ ꯃꯥꯜꯂꯦ꯫ ꯆꯥꯛꯊꯨ! ꯅꯣꯏ ꯅꯃꯥ ꯅꯄꯥꯗꯣ ꯀꯌꯥꯝ ꯏꯅꯥꯛ ꯈꯨꯜꯂꯗꯅ, ꯂꯛꯈꯤ! ꯅꯔꯥꯏꯕꯛꯇꯨꯒꯅꯦ ꯇꯦꯟꯖꯩꯅ ꯊꯤꯟꯗꯣꯏꯕ, ꯇꯦꯟꯖꯩꯅ꯫ ꯍꯥꯡꯗꯣꯔꯛꯑꯣ꯫ ꯑꯗꯨꯃꯥꯏꯅ ꯍꯥꯏꯔꯛꯀꯅꯨ, ꯈꯪꯕ꯭ꯔꯥ? ꯃꯩꯇꯩ ꯃꯆꯥ ꯑꯃ ꯑꯣꯏꯔꯒ ꯑꯗꯨꯝꯕ ꯕꯦꯗ ꯀꯃꯦꯟ ꯇꯧꯔꯛꯀꯅꯨ꯫ ꯏꯟꯖꯥꯡꯁꯨ ꯈꯔ ꯂꯩꯔꯝꯃꯦ꯫ ꯃꯥ ꯉꯥꯡꯕꯗ ꯁꯤ ꯉꯥꯡꯉ ꯆꯥꯍꯧꯗ꯭ꯔꯦꯅꯦ꯫ ꯃꯨꯛꯕꯥꯡꯒ ꯇꯜꯂꯦ ꯉꯁꯤ, ꯏ ꯕꯞ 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 ꯆꯥꯍꯧꯗ꯭ꯔꯦ ꯀꯥꯔꯦ꯫ ꯃꯌꯥꯝ꯫ ꯑꯩꯗꯤ ꯎꯔꯨꯗꯦ, ꯑꯩꯗꯤ ꯆꯥꯔꯦ꯫ ꯅꯪ ꯏꯅꯥꯛꯇꯒ ꯂꯩꯔꯝꯃꯕꯅꯦ ꯁꯦ꯫ ꯃꯌꯥꯝ ꯄꯨꯔꯥ ꯐꯨꯔꯕ ꯅꯪꯅꯤꯕꯣ꯫ ꯃꯌꯥꯝ ꯆꯥꯕꯁꯨ ꯂꯣꯏꯔꯦ꯫ ꯐꯨꯅꯤ ꯍꯥꯏꯁꯤꯅꯤ꯫ ꯐꯨ ꯂꯣꯏꯔꯒꯅꯦ, ꯁ꯭ꯋꯥꯏ ꯁꯣꯛ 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 ꯂꯥꯛ ꯆꯤꯡꯉ ꯍꯨꯏꯅ ꯁꯨꯃꯥꯏ ꯁꯨꯃꯥꯏꯅ ꯂꯦ ꯂꯦ ꯆꯠꯄ꯫ ꯃꯌꯥꯝ, ꯑꯩ ꯏꯁꯤꯡꯒꯁꯦ ꯒ꯭ꯂꯥꯁ ꯑꯅꯤꯔ ꯑꯍꯨꯝꯗ ꯊꯛꯆꯜꯂꯝꯅꯦ꯫ ꯂꯣꯏꯔꯦ, ꯂꯣꯏꯔꯦ, ꯄꯨꯛꯁꯦ ꯂꯣꯏꯔꯦ꯫ ꯂꯣꯏꯔꯦ, ꯑꯩ ꯄꯨꯛꯁꯦ ꯂꯣꯏꯔꯦ꯫ ꯀꯃꯥꯏꯅ ꯇꯧꯅꯤ? ꯑꯩꯈꯣꯏ ꯇꯧꯔꯤ ꯅꯪ ꯇꯧꯔꯣ, ꯆꯦꯂꯦꯟꯖ ꯇꯧ꯫ ꯆꯥꯔꯦ, ꯆꯥꯔꯦ꯫ ꯌꯨꯇꯨꯕ ꯄꯥꯏꯕꯁꯦ ꯀꯌꯥꯝ ꯋꯥꯏ ꯈꯪꯕ꯭ꯔꯥ? ꯌꯨꯇꯨꯕ ꯄꯥꯏꯕ ꯏꯆꯤꯜ ꯏꯅꯥꯎ ꯃꯌꯥꯝꯅ ꯈꯪꯉꯝꯒꯅꯤ꯫ ꯈꯪꯉꯝꯒꯅꯤ꯫ ꯀꯌꯥꯝ ꯋꯥꯏ ꯍꯥꯏꯗꯣ꯫ ꯄꯥꯏꯗꯕꯅ ꯈꯪꯉꯣꯏ ꯃꯌꯥꯝ꯫ ꯑꯗꯣ ꯃꯌꯥꯝ ꯆꯥꯕꯁꯨ ꯂꯣꯏꯔꯦ꯫ ꯃꯇꯥꯡꯁꯤꯗ ꯀꯥꯏꯅꯔꯁꯤ꯫ ꯕꯥꯏ ꯕꯥꯏ꯫